ꯑꯩꯈꯣꯏꯅ ꯄꯔꯤꯈ꯭ꯌꯥ ꯍꯣꯜ ꯅꯠꯇ꯭ꯔꯒ ꯏꯟꯇꯔꯚ꯭ꯌꯨ ꯑꯃ ꯆꯪꯂꯝꯗꯥꯏꯗ ꯇꯧꯕ ꯉꯝꯕ ꯁꯨꯡꯒꯠꯄꯒꯨꯝ ꯑꯀꯟ ꯃꯔꯤꯡ ꯁꯤꯡꯗꯨꯅ ꯊꯣꯏꯗꯣꯛꯄ ꯐꯤꯔꯩ ꯑꯃꯗ ꯈꯨꯗꯝ ꯑꯣꯏꯅ ꯊꯕꯥꯛ ꯊꯦꯛꯀꯠꯂꯞ ꯈ꯭ꯋꯥꯡ ꯃꯦꯠꯇꯨꯅ ꯈꯣꯡ ꯐꯥꯒꯠꯂꯞ ꯂꯦꯞꯂꯒ ꯈꯣꯟ ꯁꯪꯒꯠꯂꯞ ꯑꯩ ꯃꯁꯤ ꯇꯧꯕ ꯉꯝꯒꯅꯤ ꯃꯥꯏꯁꯨ ꯄꯥꯛꯀꯅꯤ ꯍꯦꯔꯥ ꯅꯤꯄꯥ ꯃꯆꯥꯅꯕꯨ ꯑꯁꯨꯝꯅ ꯏꯁꯥꯒꯤ ꯄꯨꯛꯅꯤꯡ ꯊꯧꯒꯠꯀꯗꯕ ꯋꯥꯉꯥꯡ ꯋꯥꯇꯥ ꯊꯧꯅꯥ ꯐꯅ ꯍꯥꯏꯗꯣꯛꯍꯧꯕꯁꯤꯅ ꯄꯥꯈꯠ ꯊꯨꯀꯠꯄ ꯍꯟꯊꯍꯜꯂꯤ ꯁ꯭ꯇ꯭ꯔꯦꯁ ꯍꯣꯔꯃꯣꯟ ꯀꯣꯔꯇꯤꯁꯣꯜ ꯍꯟꯊꯍꯟꯗꯨꯅ ꯍꯦꯟꯅ ꯀꯟꯐꯤꯗꯦꯟ ꯑꯣꯏꯍꯜꯂꯛꯏ ꯑꯗꯨꯅ ꯑꯦꯛꯁꯄꯔꯠꯁꯤꯡꯅ ꯐꯣꯡꯗꯣꯛꯂꯛꯏ ꯀꯔꯝꯕ ꯈꯨꯄꯥꯗ ꯀꯔꯝꯕ ꯃꯇꯝꯗ ꯀꯌꯥꯝ ꯀꯨꯏꯅ ꯄꯥꯔꯒꯗꯤ ꯄꯔꯥꯁꯤ ꯊꯨꯅ ꯐꯥꯒꯅꯤ ꯉꯔꯥꯡ ꯅꯨꯡꯗꯥꯡ ꯐꯥꯈꯤꯕ ꯄꯔꯥꯗꯨ ꯉꯁꯤ ꯑꯌꯨꯛ ꯌꯥꯍꯧꯔꯛꯄꯗ ꯀꯥꯎꯊꯣꯛꯂꯝꯂꯤꯁꯤꯅ ꯀꯔꯤꯒꯤ ꯍꯥꯊꯨ ꯀꯥꯎꯈꯤꯗꯅꯕ ꯀꯔꯝꯕ ꯈꯨꯄꯥꯗ ꯂꯥꯏꯔꯤꯛ ꯄꯥꯒꯅꯤ ꯃꯐꯝ ꯃꯇꯝ ꯍꯥꯏꯕ ꯂꯩꯇꯅ ꯂꯥꯏꯔꯤꯛꯁꯤꯕꯨ ꯄꯪꯄꯥꯗ ꯄꯥꯔꯒ ꯄꯪꯍꯩꯗ ꯍꯩꯒꯠꯄ ꯖꯥꯠꯂꯥ ꯄꯔꯤꯈ꯭ꯌꯥ ꯊꯥꯒꯗꯕ ꯅꯨꯃꯤꯠ 6-7 ꯉꯥꯏꯁꯤꯜꯂꯛꯂꯒꯗꯤ ꯇꯨꯝꯅꯤꯡꯂꯛꯇꯅꯕꯅꯤ ꯑꯗꯨꯅ ꯃꯥꯏ ꯇꯥꯊꯣꯛꯇꯅ ꯑꯍꯤꯡ ꯆꯨꯞꯄ ꯂꯥꯏꯔꯤꯛ ꯄꯥꯕꯒꯤ ꯆꯠꯅꯕꯤꯁꯤ ꯉꯜꯂꯤꯉꯩ ꯃꯇꯝꯗꯒꯤ ꯑꯗꯨꯃꯛ ꯆꯠꯅꯗꯨꯅ ꯂꯥꯛꯂꯤ ꯃꯁꯤꯃꯛꯇꯤ ꯌꯥꯝꯅ ꯂꯥꯟꯕ ꯊꯧꯑꯣꯡ ꯑꯃꯅꯤ ꯑꯍꯤꯡ ꯆꯨꯞꯄ ꯃꯤꯊꯨꯞꯀꯤ ꯑꯔꯨꯝꯕ ꯈꯪꯂꯛꯄꯃꯈꯩ ꯂꯥꯏꯔꯤꯛ ꯄꯥꯕꯁꯤꯃꯛꯇꯤ ꯑꯗꯨꯛ ꯍꯥꯛꯅ ꯀꯥꯟꯅꯐꯝꯁꯨ ꯈꯪꯂꯣꯏꯗꯕꯗ ꯑꯄꯪ ꯊꯧꯅꯥ ꯐꯨꯗꯣꯛꯄꯒ ꯑꯝꯍꯥꯅꯤꯗꯅ ꯁꯥꯏꯟꯇꯤꯐꯤꯛ ꯔꯤꯁꯔꯆꯁꯤꯡꯒꯤ ꯐꯜꯗ ꯃꯌꯦꯛ ꯁꯦꯡꯅ ꯎꯠꯂꯤ ꯃꯔꯝꯁꯤꯅ ꯑꯩꯈꯣꯏꯅ ꯀꯔꯝꯕ ꯃꯑꯣꯡꯗ ꯂꯥꯏꯔꯤꯛ ꯄꯥꯔꯒꯗꯤ ꯄꯔꯥ ꯊꯨꯅ ꯐꯥꯒꯅꯤ ꯑꯃꯁꯨꯡ ꯍꯥꯊꯨ ꯀꯥꯎꯈꯤꯗꯅꯕ ꯀꯔꯝꯕ ꯇꯦꯛꯅꯤꯛ ꯁꯤꯖꯤꯟꯅꯕ ꯌꯥꯏ ꯍꯥꯏꯕ ꯑꯗꯨꯒꯨꯝꯕ ꯁꯥꯏꯟꯇꯤꯐꯤꯛ ꯑꯣꯏꯕ ꯄꯥꯝꯕꯩꯁꯤꯡꯗꯨ ꯑꯃꯨꯛꯇꯪ ꯈꯪꯃꯤꯟꯅꯁꯤ ꯃꯑꯣꯡ ꯃꯥꯟꯗꯅ ꯈ꯭ꯋꯥꯏ ꯑꯍꯥꯟꯕꯗ ꯂꯩꯔꯤꯁꯤ ꯍꯛꯆꯥꯡ ꯁꯥꯖꯦꯜ ꯇꯧꯕꯁꯤꯅꯤ ꯁꯥꯖꯦꯜ ꯇꯧꯕꯅ ꯑꯩꯈꯣꯏꯒꯤ ꯕ꯭ꯔꯦꯟꯗ ꯗꯔꯀꯥꯔ ꯑꯣꯏꯕ ꯃꯆꯤꯁꯤꯡ ꯅꯤꯡꯊꯤꯅ ꯃꯔꯥꯡ ꯀꯥꯏꯅ ꯌꯧꯁꯤꯜꯍꯜꯂꯤ ꯃꯁꯤꯒꯤ ꯐꯣꯜ ꯑꯣꯏꯅ ꯂꯥꯏꯔꯤꯛ ꯄꯥꯕ ꯅꯠꯇ꯭ꯔꯒ ꯀꯔꯤꯒꯨꯝꯕ ꯑꯃ ꯆꯤꯟꯐꯥ ꯄꯨꯁꯤꯟꯅꯕ ꯍꯣꯠꯅꯕꯗ ꯑꯩꯈꯣꯏꯒꯤ ꯄꯔꯐꯣꯔꯃꯦꯟꯁ ꯍꯦꯟꯒꯠꯍꯜꯂꯤ ꯄꯨꯛꯅꯤꯡ ꯆꯪꯗꯨꯅ ꯂꯩꯕꯒꯤ ꯃꯇꯝꯗꯁꯨ ꯁꯥꯡꯗꯣꯛꯍꯜꯂꯤ ꯕ꯭ꯔꯦꯟꯗ ꯊꯥꯖꯤꯜꯂꯛꯄ ꯏꯟꯐꯣꯔꯃꯦꯁꯟ ꯏ ꯄꯥꯎ ꯅꯠꯇ꯭ꯔꯒ ꯄꯔꯥ ꯑꯃꯕꯨ ꯃꯆꯥ ꯇꯥꯅ ꯀꯨꯞꯅ ꯅꯩꯅꯕꯗ ꯍꯦꯟꯅ ꯂꯥꯏꯊꯣꯛꯍꯜꯂꯛꯇꯨꯅ ꯆꯤꯟꯐꯥ ꯄꯨꯁꯤꯟꯕ ꯅꯠꯇ꯭ꯔꯒ ꯄꯔꯥ ꯑꯃꯕꯨ ꯚꯥꯞ ꯇꯥꯕꯗ ꯃꯇꯝ ꯇꯦꯟꯁꯤꯜꯍꯜꯂꯛꯏ खर कुप्थना हारबदा सजल तौबना डोपामिन सेरोटोनिन अमसुंग नोरेफिनेफ्रिन यावना यानचिन तिनसिनरबदगुंबा हार्मोन मखल कया थादोरई हारिबसिंगसना अखोइना करिगुंबा अमा नैनाबा नत्रगा चिनफा पुनबा होटनबदा ब्रेन मथौ हेना पांगहल्ली मंगम सालहल्ली हाइबनी मरमसना लाइरिक ममांगदा गित हेक्ता फमजल्लगा ख्वांग नाद्रिफाव थुन पंगजिंद्रिफाव पाथबगी मुहूर्त थोइदोकपा तांककसिंग साना खाइदोकसरगा तालकता बुक्तन खरे इंथोकपीबबु ओइरो थोरी ngaihak chongthokpibबु ओइरो डांस स्टेप अमा अनि तो ओइरसु तोथोकपना नंगी ब्रेन की शक्ति हेंगतहनगनी मसा खिंगतहनगनी असुमना तालकता साजेल की तांकक अमा हपसिनबसिना हेंजिनना पासिनबा हाइबसिमस थोहनदे ngaihakतंग फोपोथादना हेंजिनना पासिनबा हाइबसि पारिबा पारादु हाथु काउखिनबगी अकाउ लेरोल चनखिनबगी अचौबा मरम अमा ओयदना एक्सपर्ट्सना फोंदोगली अखोइगी ब्रेन से थाजिलिबा ई पाउ नत्रगा परासिंगसी अखोइना हाथु काउखिदनगदमक अखोइना ई पाउ नत्रगा परादुबु मतम चंगहनदुना हंजिन हंजिन पाबा मिनवहनबा नाकोंना ताहनबा निंगसिंगदुना इसादा हाइजबा नत्रगा मिंगोंदा तापथोकपगी तंगाइ फदब फाउलै समना हाइरबदा अखोइना पारिबा परासिंगसी नॉलेज ऑनथोकपा मथौ तारी तसेंगना खंगबा मथौ तारी हाइबनी परीक्षादा मार्क वांगनादि फंखरगा पुंसीदा माइ पाकपा मी अमममदि ओइबा ngamdaba kaya leribasi chinphatmak puraga masana chinpha puribadu karinori sumkhang khangjagidabagi achouba maram oibasu yaudaba natte asingum thoktanaba matungda dedomna topic amagi matangda paaba loire khangle khanbaga topic ama muk makha lawthabagi muhutta sajal ngahak tawthokpiyo sajal tawba loibaga aikoina paakriba topic tugi matangda mari lenaba wakhal khanba bhab sagatpasi adugi matikanai ngamjaragadi tanja fanglagadi nangna khangliba topic tu namanaba amadabo oiro natraga nakhataba angang amadabo oiro ओजागी सकलोन लौदुना ताकथोकपा ngamlabra haina changing tawjo masigi niyam sibu chalairagadi adomna fare khangle hariba paradu adong short term memory oina matam kharakhak leiramlaga hathu kaukhigadabdudagi kanbang ngamgani marakta sajelna thatsi marata sinba toksi हंजन असुम पादना लेबदगी खंगलब्रा फारब्रा हाइना नमानबा मगा वाहंग पहुंग तौनदुना नत्रगा इसाना ईदुना चांगिंग तौजबसना यामना हेना कानाबा हेलि हाइबसी इंग्लिश इंगनी तरादा वाशिंगटन यूनिवर्सिटी दा पांगथोकिबा स्टडी अमदगी मयेक्सिंगना खंगबा ngamखि मरमसना तालकता साजल तौबगी तंजा हपचिनखिबदगुम अखोइना फारे खंगले हारिबदु इसाना चांगिंग तौजबगी तंजा सु सोइदना हपचिनसे मसिना ब्रेन दा चुदुना लेहौगदबा टॉपिक तु ममी सेंगथनबदा नतना नंगना खंगले हाइरे खल्लिबदु कयाम यामना खंगलमलबनो हाइबदसु तांगदांगबा खंगबा ngamदोरिबनी अहो अराक चित्थन अंथबा लेरमलगसु मेनखत हौबगी तंजा फंगदोरिबनी
ꯑꯍꯤꯡ ꯇꯨꯝꯗꯅ ꯂꯥꯏꯔꯤꯛ ꯄꯥꯕꯁꯤꯃꯁꯨ ꯈꯛ ꯇꯧꯔꯣꯏꯗꯕꯅꯤ ꯃꯁꯤꯃꯛꯇꯤ ꯍꯛꯆꯥꯡꯁꯨ ꯁꯣꯛꯍꯟꯕ ꯃꯇꯝꯁꯨ ꯃꯥꯡꯍꯟꯕꯒ ꯑꯝꯍꯥꯅꯤ ꯄꯔꯤꯈ꯭ꯌꯥ ꯍꯌꯦꯡꯇ ꯉꯥꯏꯔꯀꯥꯟꯗ ꯑꯍꯤꯡ ꯇꯨꯝꯗꯅ ꯂꯥꯏꯔꯤꯛ ꯄꯥꯕꯅ ꯍꯥꯟꯅ ꯈꯪꯈꯤ ꯍꯩꯈꯤꯕ ꯄꯔꯥ ꯐꯥꯎꯕ ꯆꯃꯝꯅꯍꯜꯂꯛꯄ ꯀꯥꯎꯊꯣꯛꯈꯤꯅꯕꯒꯤ ꯃꯔꯝ ꯐꯥꯎꯕ ꯑꯣꯏꯔꯛꯏ ꯇꯨꯝꯗꯕꯅ ꯃꯔꯝ ꯑꯣꯏꯗꯨꯅ ꯆꯣꯛꯊꯕꯒꯤ ꯏꯊꯤꯜ ꯑꯃ ꯐꯥꯎꯕꯁꯤꯅ ꯑꯩꯈꯣꯏꯒꯤ ꯕ꯭ꯔꯦꯟꯁꯤ ꯃꯊꯧ ꯅꯤꯡꯊꯤꯅ ꯇꯧꯍꯜꯂꯛꯇꯦ ꯂꯣꯏꯅꯅ ꯃꯤꯑꯣꯏ ꯑꯃꯅ ꯑꯍꯤꯡ ꯑꯃꯈꯛ ꯇꯨꯝꯍꯧꯗꯕꯗ ꯃꯥꯒꯤ ꯕ꯭ꯔꯦꯟꯗꯨꯅ ꯅꯣꯔꯃꯦꯜ ꯇꯥꯔꯛꯄ ꯍꯥꯟꯅꯒꯤ ꯐꯤꯔꯩꯗ ꯍꯟꯖꯤꯜꯂꯛꯄ ꯃꯇꯝꯗ ꯅꯨꯃꯤꯠ 4-5 ꯆꯪꯉꯤꯗꯅ ꯁ꯭ꯇꯗꯤ ꯀꯌꯥꯗ ꯎꯠꯂꯤꯕꯅꯤ ꯃꯔꯝꯁꯤꯅ ꯑꯍꯤꯡ ꯇꯨꯝꯗꯕꯅ ꯄꯔꯤꯈ꯭ꯌꯥꯗ ꯑꯩꯈꯣꯏꯒꯤ ꯄꯔꯐꯣꯔꯃꯦꯟꯁ ꯍꯟꯊꯅꯕꯒꯤ ꯃꯔꯝ ꯑꯣꯏꯔꯛꯏ ꯇꯨꯝꯕꯒꯤ ꯀꯥꯟꯅꯕꯁꯤ ꯃꯁꯤꯗꯁꯨ ꯂꯣꯏꯗ꯭ꯔꯤ ꯑꯍꯤꯡ ꯑꯃ ꯃꯄꯨꯡ ꯐꯥꯅ ꯅꯤꯡꯊꯤꯅ ꯇꯨꯝꯂꯨꯔꯒ ꯍꯧꯒꯠꯂꯛꯄ ꯃꯇꯨꯡ ꯄꯨꯡ ꯈꯔꯁꯤ ꯑꯩꯈꯣꯏꯒꯤ ꯑꯜꯐꯥ ꯕ꯭ꯔꯦꯟ ꯋꯦꯕꯁꯤꯡꯁꯤ ꯑꯦꯛꯇꯤꯚ ꯑꯣꯏꯗꯨꯅ ꯂꯩ ꯂꯥꯏꯊꯣꯛꯅ ꯍꯥꯏꯔꯕꯗ ꯑꯩꯈꯣꯏꯒꯤ ꯕ꯭ꯔꯦꯟꯁꯤꯅ ꯂꯧꯁꯤꯡ ꯒ꯭ꯌꯥꯟ ꯇꯥꯟꯁꯤꯟꯅꯕꯒꯤꯗꯃꯛ ꯈꯤꯡ ꯂꯥꯎꯅ ꯃꯁꯥꯅꯁꯨ ꯁꯦꯝ ꯁꯥꯗꯨꯅ ꯂꯩꯖꯕ ꯃꯇꯝꯅꯤ ꯍꯥꯏꯕꯅꯤ ꯃꯔꯝꯁꯤꯅ ꯑꯩꯈꯣꯏꯅ ꯑꯌꯨꯛ ꯅꯨꯡꯊꯤꯜ ꯂꯥꯏꯔꯤꯛ ꯄꯥꯕ ꯃꯇꯝꯗꯁꯨ ꯏꯁꯥꯅ ꯈꯔ ꯂꯨꯏ ꯈꯟꯖꯕ ꯁꯕꯖꯦꯛꯁꯤꯡꯁꯤꯅ ꯑꯌꯨꯛ ꯌꯥꯍꯧꯔꯛꯄꯗ ꯄꯥꯕꯤꯔꯒ ꯏꯁꯥꯒꯤ ꯍꯩꯅꯕꯤ ꯂꯥꯏ ꯈꯟꯖꯕ ꯁꯕꯖꯦꯛꯁꯤꯡꯁꯤꯅ ꯅꯨꯡꯊꯤꯜꯗꯕꯨ ꯑꯣꯏꯔో ꯃꯈꯥ ꯇꯥꯔꯛꯄꯗ ꯄꯥꯕꯗꯅ ꯃꯇꯝ ꯁꯤꯟꯗꯣꯛꯅꯕꯁꯤꯁꯨ ꯑꯊꯣꯏꯅ ꯀꯥꯟꯅꯒꯅꯤ ꯂꯥꯏꯔꯤꯛ ꯄꯥꯔꯤꯕꯅꯤꯗꯅ ꯕ꯭ꯔꯦꯛ ꯁꯨꯡꯄꯤ ꯄꯤꯗꯅ ꯆꯨꯝꯗꯨꯝ ꯌꯨꯡꯗꯨꯅ ꯄꯥꯊꯔꯛꯄꯁꯤ ꯃꯍꯩ ꯆꯥꯒꯟꯗꯦꯗꯅ ꯍꯥꯏꯖꯈ꯭ꯔꯦ ꯅꯥꯀꯜ ꯑꯃꯔꯣꯝꯗ ꯕ꯭ꯔꯦꯛ ꯄꯤꯔꯤꯕꯅꯤꯗꯅ ꯁꯣꯁꯤꯌꯦꯜ ꯃꯤꯗꯤꯌా ꯐꯦꯁꯕꯨꯛ ꯋꯥꯆꯞꯅꯆꯤꯡꯕꯗ ꯅꯣꯇꯤꯐꯤꯀꯦꯁꯟ ꯂꯥꯛꯄ ꯆꯦꯛ ꯇꯧꯕꯁꯤꯅꯗꯤ ꯑꯩꯈꯣꯏꯒꯤ ꯋꯥꯈꯜꯁꯤ ꯇꯔꯥꯏꯅ ꯑꯃꯨꯛꯁꯨ ꯃꯥꯌꯣꯟ ꯍꯣꯡꯍꯟꯈꯤꯕ ꯑꯣꯏꯊꯣꯛꯏ ꯑꯁꯤꯒꯨꯝꯕꯁꯤ ꯂꯩꯕꯅ ꯅꯪꯅ ꯅꯣꯡꯃꯒꯤꯕꯨ ꯑꯣꯏꯔꯣ ꯂꯣꯏꯁꯤꯟꯒ ꯈꯟꯅ ꯁꯦꯠ ꯇꯧꯈꯤꯕ ꯇꯥꯡꯀꯛꯇꯨ ꯌꯧꯗ꯭ꯔꯤ ꯐꯥꯎꯗꯤ ꯁ꯭ꯃꯥꯔꯠꯐꯣꯟꯗꯨ ꯁꯥꯏꯂꯦꯟ ꯃꯣꯗꯇ ꯊꯝꯕꯤꯒꯅꯤ ꯂꯣꯏꯅꯅ ꯃꯔꯝ ꯑꯃꯒꯤꯗꯤ ꯁꯥꯔꯛꯂꯒ ꯃꯔꯝ ꯑꯃꯗꯅ ꯍꯦꯟꯅ ꯅꯝꯅ ꯁꯤꯖꯤꯟꯅꯈ꯭ꯔꯕ ꯑꯩꯈꯣꯏꯒꯤ ꯁꯣꯁꯤꯌꯦꯜ ꯃꯤꯗꯤꯌꯥꯗꯒꯤ ꯂꯥꯞꯊꯣꯛꯄꯤꯒꯅꯤ ꯐꯅ ꯄꯔꯤꯈ꯭ꯌꯥ ꯃꯌꯥ ꯑꯣꯏꯔꯃꯛꯁꯨ ꯂꯥꯏꯔꯤꯛ ꯄꯥꯕꯁꯤ ꯄꯨꯡ ꯈꯨꯗꯤꯡꯒꯤ ꯕ꯭ꯔꯦꯛ ꯉꯥꯏꯍꯥꯛꯇꯪꯗꯤ ꯄꯤꯒꯗꯕꯅꯤ ꯕ꯭ꯔꯦꯛ ꯑꯣꯏꯅ ꯁꯨꯝꯅꯒꯤ ꯃꯤꯅꯤꯠ 7-9 ꯎꯏꯊꯣꯛꯄꯁꯤꯅꯁꯨ ꯑꯩꯈꯣꯏꯒꯤ ꯕ꯭ꯔꯦꯟꯁꯗ ꯑꯗꯨꯛꯀꯤ ꯃꯇꯤꯛ ꯀꯥꯟꯅꯍꯜꯂꯤ ꯉꯥꯏꯍꯥꯛꯇꯪ ꯎꯏꯊꯣꯛꯄꯁꯤꯅ ꯅꯨꯡꯊꯤꯜ ꯑꯣꯏꯖꯔ ꯐꯥꯎ ꯑꯩꯈꯣꯏꯒꯤ ꯕ꯭ꯔꯦꯟꯁꯗꯩꯗ ꯑꯌꯨꯛꯀꯤ ꯃꯇꯧꯗꯨꯒꯨꯝ ꯐꯥꯎꯍꯟꯗꯨꯅ ꯍꯦꯟꯅ ꯃꯉꯝ ꯁꯥꯜꯍꯜꯂꯛꯏ ꯁ꯭ꯇꯦꯟꯐꯣꯔꯗ ꯁ꯭ꯀꯨꯜ ꯑꯣꯐ ꯃꯦꯗꯤꯁꯤꯟꯒꯤ ꯔꯤꯁꯔꯆꯔꯁꯤꯡꯅ ꯂꯥꯏꯔꯤꯛ ꯑꯣꯔꯥꯏꯔꯤꯉꯩ ꯏꯁꯩ ꯃꯌꯦꯛ ꯌꯥꯎꯗꯕ ꯁꯩꯁꯛꯄꯤ ꯌꯥꯎꯗꯕ ꯑꯗꯨꯒꯨꯝꯕ ꯀ꯭ꯂꯥꯁꯤꯀꯦꯜ ꯑꯣꯏꯕ ꯖꯟꯇ꯭ꯔ ꯑꯃꯈꯛꯅ ꯁꯨꯔ ꯁꯟꯖ ꯑꯃ ꯏꯀꯥꯏ ꯀꯥꯏꯗꯅ ꯈꯣꯡꯕ ꯀ꯭ꯂꯥꯁꯤꯀꯦꯜ ꯃ꯭ꯌꯨꯖꯤꯛ ꯇꯥꯅ ꯂꯥꯏꯔꯤꯛ ꯄꯥꯕꯅ ꯂꯥꯏꯔꯤꯛ ꯑꯣꯔꯥꯏꯕꯅ ꯊꯨꯅ ꯈꯪꯕ ꯍꯩꯕ ꯍꯦꯜꯍꯜꯂꯤꯗꯅꯁꯨ ꯐꯣꯡꯗꯣꯛꯂꯤ ꯑꯗꯨꯃꯛꯄꯨ ꯑꯩꯈꯣꯏ ꯈꯔꯅꯗꯤ ꯄꯨꯡꯆꯤꯛ ꯆꯤꯛꯂꯤ ꯃꯈꯩ ꯄꯔꯥ ꯊꯨꯅ ꯐꯥꯏ ꯄꯨꯛꯅꯤꯡ ꯆꯪꯁꯤꯟꯕꯁꯨ ꯍꯦꯜꯂꯤꯗꯅ ꯑꯗꯨꯃꯛ ꯈꯜꯂꯤ ꯃꯁꯤꯃꯛꯇꯤ ꯏꯁꯥꯒꯤ ꯂꯅꯥꯏ ꯑꯄꯥꯝꯕ ꯏꯁꯥꯒꯤ ꯍꯩꯅꯕꯤꯒꯤ ꯃꯈꯥꯁꯨ ꯄꯣꯟꯒꯅꯤ ꯑꯩꯈꯣꯏꯅ ꯄꯔꯤꯈ꯭ꯌꯥ ꯍꯣꯜ ꯅꯠꯇ꯭ꯔꯒ ꯏꯟꯇꯔꯚ꯭ꯌꯨ ꯑꯃ ꯆꯪꯂꯝꯗꯥꯏꯗ ꯇꯧꯕ ꯉꯝꯕ ꯁꯨꯡꯒꯠꯄꯒꯨꯝ ꯑꯀꯟ ꯃꯔꯤꯡ ꯁꯤꯡꯗꯨꯅ ꯊꯣꯏꯗꯣꯛꯄ ꯐꯤꯔꯩ ꯑꯃꯗ ꯈꯨꯗꯝ ꯑꯣꯏꯅ ꯊꯕꯥꯛ ꯊꯦꯛꯀꯠꯂꯞ ꯈ꯭ꯋꯥꯡ ꯃꯦꯠꯇꯨꯅ ꯈꯣꯡ ꯐꯥꯒꯠꯂꯞ ꯂꯦꯞꯂꯒ ꯈꯣꯟ ꯁꯪꯒꯠꯂꯞ ꯑꯩ ꯃꯁꯤ ꯇꯧꯕ ꯉꯝꯒꯅꯤ ꯃꯥꯏꯁꯨ ꯄꯥꯛꯀꯅꯤ ꯍꯦꯔꯥ ꯅꯤꯄꯥ ꯃꯆꯥꯅꯕꯨ ꯑꯁꯨꯝꯅ ꯏꯁꯥꯒꯤ ꯄꯨꯛꯅꯤꯡ ꯊꯧꯒꯠꯀꯗꯕ ꯋꯥꯉꯥꯡ ꯋꯥꯇꯥ ꯊꯧꯅꯥ ꯐꯅ ꯍꯥꯏꯗꯣꯛꯍꯧꯕꯁꯤꯅ ꯄꯥꯈꯠ ꯊꯨꯀꯠꯄ ꯍꯟꯊꯍꯜꯂꯤ ꯁ꯭ꯇ꯭ꯔꯦꯁ ꯍꯣꯔꯃꯣꯟ ꯀꯣꯔꯇꯤꯁꯣꯜ ꯍꯟꯊꯍꯟꯗꯨꯅ ꯍꯦꯟꯅ ꯀꯟꯐꯤꯗꯦꯟ ꯑꯣꯏꯍꯜꯂꯛꯏ ꯑꯗꯨꯅ ꯑꯦꯛꯁꯄꯔꯠꯁꯤꯡꯅ ꯐꯣꯡꯗꯣꯛꯂꯛꯏ ꯃꯔꯨꯑꯣꯏꯅ ꯁꯥꯇ꯭ꯔꯁꯤꯡꯗ ꯗꯦꯗꯤꯀꯦꯠ ꯇꯧꯖꯕ ꯃꯁꯤꯒꯤ ꯇꯣꯄꯤꯛꯁꯤꯕꯨ ꯀꯥꯟꯅꯩ ꯈꯟꯕꯤꯕꯁꯤꯡꯅ ꯚꯤꯗꯤꯑꯣ ꯑꯁꯤꯒꯤ ꯂꯤꯡꯛ ꯁꯤꯌꯔ ꯇꯧꯕꯤꯅꯕ ꯅꯣꯡꯖꯔꯤ